Chingmeirong Youth Welfare Association, Chingmeirong Upper Primary School, Chingmeirong ꯃꯃꯥꯡ ꯑꯋꯥꯡ ꯂꯩꯀꯥꯏ ꯁꯤꯡꯂꯨꯞꯀꯤ ꯑꯄꯨꯟꯕꯒꯤ ꯑꯣꯏꯕ ꯑꯃꯠꯇ ꯉꯥꯏꯔꯕ ꯁꯪꯂꯦꯟ ꯑꯁꯤꯕꯨ ꯄꯇꯥ ꯇꯥꯁꯤꯜꯂꯝꯂꯤꯕ ꯃꯤꯑꯣꯏ ꯑꯁꯤꯒ ꯃꯥꯟꯅꯔꯒ ꯑꯍꯤꯡ ꯅꯣꯡꯌꯥꯏꯗ ꯍꯨꯔꯥꯟ ꯂꯣꯅꯥꯗ ꯁꯤꯗꯣꯛꯂꯝꯕ ꯑꯁꯤ ꯌꯥꯅꯤꯡꯗꯦ꯫ ꯃꯔꯝ ꯑꯁꯤꯅ 11 ꯂꯥꯏꯐꯝ ꯁꯤꯐꯥꯏ ꯍꯥꯏꯔꯤꯕ ꯃꯐꯝ ꯑꯁꯤꯗ ꯁꯥꯔꯤꯕ ꯀ꯭ꯂꯕꯀꯤ ꯁꯪꯂꯦꯟ ꯑꯁꯤꯒꯤ ꯃꯄꯨꯅꯤ ꯍꯥꯏꯖꯔꯤꯕ ꯃꯥꯏꯕꯝ ꯅꯤꯉꯣꯜ ꯍꯔꯤꯄ꯭ꯌꯥꯔꯤ ꯑꯁꯤ ꯂꯩꯀꯥꯏ ꯑꯁꯤꯗ ꯆꯪꯍꯟꯗꯕ ꯍꯥꯏꯅ ꯋꯥꯔꯦꯞ ꯂꯧꯔꯦ ꯍꯥꯏꯅ ꯆꯤꯡꯃꯩꯔꯣꯡ ꯃꯃꯥꯡ ꯑꯋꯥꯡ ꯂꯩꯀꯥꯏ ꯁꯤꯡꯂꯨꯞꯀꯤ ꯖꯦꯅꯔꯦꯜ ꯁꯦꯀ꯭ꯔꯦꯇꯔꯤ ꯈꯨꯡꯕꯣꯡꯃꯌꯨꯝ ꯊꯥꯉꯝꯕꯅ ꯐꯣꯡꯗꯣꯛꯈ꯭ꯔꯦ꯫ ꯉꯔꯥꯡ ꯑꯍꯤꯡ ꯅꯣꯡꯉꯥꯜꯂꯝꯗꯥꯏ ꯄꯨꯡ 3ꯗꯒꯤ 5:30 ꯐꯥꯎꯕ ꯃꯅꯤꯄꯨꯔ ꯄꯨꯂꯤꯁꯀꯤ ꯌꯥꯝꯂꯕ ꯇꯤꯝ ꯑꯃꯗꯤ ꯄꯇꯥ ꯇꯥꯁꯤꯜꯂꯝꯂꯤꯕ ꯃꯤꯑꯣꯏ ꯑꯁꯤꯒ ꯃꯥꯟꯅꯔꯒ ꯀ꯭ꯂꯕ ꯁꯤꯡꯂꯨꯞ ꯑꯃꯗꯤ ꯃꯩꯔꯥ ꯄꯥꯏꯕꯤꯒꯤ ꯑꯃꯠꯇ ꯉꯥꯏꯔꯕ ꯄꯨꯟꯐꯝ ꯑꯣꯏꯔꯤꯕ ꯁꯪꯂꯦꯟ ꯑꯁꯤ ꯍꯨꯔꯥꯟ ꯂꯣꯅꯥꯗ ꯊꯨꯒꯥꯏꯔꯝꯕꯅꯦ꯫ ꯂꯝꯒꯤ ꯄꯇꯥꯗꯥꯔ ꯍꯥꯏꯕꯗꯤ ꯃꯄꯨꯅꯤ ꯍꯥꯏꯖꯔꯤꯕ ꯃꯥꯏꯕꯝ ꯍꯔꯤꯄ꯭ꯌꯥꯔꯤꯅ ꯍꯧꯈꯤꯕ ꯆꯍꯤ 1972ꯗꯒꯤ ꯍꯧꯔꯒ ꯊꯦꯡꯈꯥꯡ ꯀꯌꯥꯔꯛ ꯍꯟꯖꯤꯟ ꯍꯟꯖꯤꯟꯅ ꯑꯔꯥꯟꯕ ꯆꯦ ꯆꯥꯡ ꯀꯌꯥ ꯄꯥꯏꯁꯤꯜꯂꯒ ꯃꯐꯝ ꯑꯁꯤ ꯏꯚꯤꯛꯁꯟ ꯇꯧꯅꯕ ꯑꯃꯗꯤ ꯐꯦꯟꯁꯤꯡ ꯇꯧꯁꯤꯟꯅꯕ ꯍꯣꯠꯅꯗꯨꯅ ꯂꯥꯛꯄꯅꯦ꯫ ꯑꯗꯨꯕꯨ ꯂꯩꯀꯥꯏꯒꯤ ꯑꯄꯨꯟꯕ ꯃꯤꯌꯥꯝꯅ ꯊꯤꯡꯗꯨꯅ ꯂꯥꯛꯄꯅꯦ꯫ ꯉꯔꯥꯡ ꯑꯍꯤꯡ ꯑꯁꯤꯗ ꯃꯐꯝ ꯑꯁꯤꯒꯤ ꯑꯀꯣꯏꯕꯗ ꯃꯤꯑꯣꯏ ꯑꯃꯠꯇ ꯊꯣꯛꯍꯟꯗꯅ CrPCꯒꯤ ꯁꯦꯛꯁꯟ 144 ꯆꯂꯥꯏꯔꯒ ꯁꯪꯂꯦꯟ ꯑꯁꯤꯕꯨ ꯁꯤꯗꯣꯛꯂꯝꯕꯅꯦ꯫ ꯌꯥꯝꯅ ꯂꯦꯝꯕ ꯃꯑꯣꯡꯗ ꯇꯦꯕꯜꯗ ꯐꯝꯗꯨꯅ ꯋꯥꯔꯤ ꯁꯥꯟꯅꯕ ꯌꯥꯕ ꯍꯤꯔꯝ ꯑꯁꯤꯗ ꯃꯍꯥꯛ ꯃꯇꯣꯝꯇꯅ ꯆꯤꯡꯃꯩꯔꯣꯡ ꯑꯄꯨꯟꯕꯕꯨ ꯁꯤꯡꯅꯗꯨꯅ ꯊꯧꯑꯣꯡ ꯑꯁꯤ ꯆꯠꯊꯔꯛꯂꯕꯅꯤꯅ ꯂꯩꯀꯥꯏ ꯑꯁꯤꯗ ꯃꯍꯥꯛ ꯆꯪꯂꯛꯄ ꯊꯤꯡꯅꯕ ꯑꯄꯨꯟꯕꯒꯤ ꯑꯣꯏꯕ ꯋꯥꯔꯦꯞ ꯂꯧꯔꯦ ꯍꯥꯏꯔꯤ꯫ ꯊꯦꯡꯈꯥꯡ ꯀꯌꯥꯗ ꯑꯦꯚꯤꯛꯁꯟꯁꯤ ꯂꯥꯛꯄꯁꯤ ꯑꯩꯈꯣꯏ ꯂꯩꯀꯥꯏꯒꯤ ꯃꯤꯌꯥꯝꯅ ꯑꯗꯨꯝ ꯊꯤꯡꯗꯨꯅ ꯂꯥꯛꯄꯅꯤ꯫ ꯑꯗꯨꯕꯨ ꯉꯔꯥꯡꯒꯤ ꯇꯥꯡ 5ꯁꯤ ꯃꯈꯣꯏ ꯑꯦꯚꯤꯛꯁꯟ ꯇꯧꯅꯕꯒꯤ ꯑꯩꯈꯣꯏ ꯄꯥꯎ ꯐꯪꯖꯈꯤ꯫ ꯃꯗꯨꯒꯤ ꯁꯦꯝ ꯁꯥꯕ ꯑꯩꯈꯣꯏ ꯂꯣꯏꯖꯕꯅꯤ꯫ ꯃꯗꯨꯒꯤ ꯑꯍꯤꯡꯃꯛꯇ ꯌꯥꯝꯅ ꯃꯤꯅ ꯇꯨꯝꯅ ꯍꯤꯞꯅꯗꯅ ꯂꯩꯕ ꯃꯇꯝ ꯑꯣꯏꯕ, ꯌꯥꯝꯅ ꯇꯧꯍꯩꯗꯕ ꯍꯥꯏꯕ ꯇꯥꯔꯦ꯫ ꯍꯨꯔꯥꯟ ꯂꯅꯥꯗ ꯍꯥꯏꯔꯤꯕ ꯄꯨꯂꯤꯁ ꯄꯥꯔꯁꯅꯦꯜ ꯃꯁꯤꯡ ꯊꯤꯉꯝꯗꯕ ꯃꯌꯥꯝꯒ ꯂꯣꯏꯅꯅ ꯃꯤ 144 ꯆꯂꯥꯏꯔꯒ ꯀ꯭ꯂꯕ ꯑꯃꯁꯨꯡ ꯃꯩꯔꯥ ꯄꯥꯏꯕꯤꯒꯤ ꯑꯃꯁꯨꯡ ꯁꯤꯡꯂꯨꯞꯀꯤ ꯁꯪꯂꯦꯟ ꯑꯁꯤ ꯍꯧꯖꯤꯛ ꯆꯦꯛꯀꯨꯞ ꯇꯥꯅ ꯊꯨꯒꯥꯏꯔꯒ ꯊꯝꯕꯤꯔꯝꯕꯅꯤ꯫ ꯆꯤꯡꯃꯩꯔꯣꯡꯒꯤ ꯃꯤꯄꯨꯝ ꯈꯨꯗꯤꯡꯒꯤ ꯊꯃꯣꯏꯗ ꯑꯗꯨꯛꯀꯤ ꯃꯇꯤꯛ ꯍꯦꯟꯅ ꯆꯩꯅꯥ ꯄꯤꯕ ꯑꯃꯗꯤ ꯁꯤꯔꯕꯁꯨ ꯁꯤꯅ ꯑꯉꯝꯕ ꯊꯥꯛꯇ ꯍꯣꯠꯅꯔꯒ ꯍꯥꯏꯔꯤꯕ ꯃꯤꯑꯣꯏ ꯑꯁꯤ ꯃꯐꯝ ꯑꯁꯤꯗ ꯆꯪꯍꯟꯗꯕ ꯍꯥꯏꯕ ꯋꯥꯔꯦꯞ ꯑꯁꯤ ꯑꯩꯈꯣꯏ ꯂꯧꯖꯔꯒ ꯉꯁꯤꯒꯤ ꯙꯔꯅꯥ ꯑꯁꯤ ꯐꯝꯕꯅꯤ꯫ ꯍꯌꯦꯡ ꯑꯁꯤ ꯑꯩꯈꯣꯏ ꯆꯤꯡꯃꯩꯔꯣꯡ ꯑꯄꯨꯟꯕꯒꯤ ꯑꯣꯏꯅ ꯑꯌꯨꯛ ꯄꯨꯡ 6ꯇꯒꯤꯅ ꯅꯨꯃꯤꯗꯥꯡꯋꯥꯏꯔꯝ ꯄꯨꯡ 6 ꯐꯥꯎꯕ ꯑꯩꯈꯣꯏꯒꯤ ꯍꯥꯏꯋꯦ ꯑꯁꯤ ꯊꯤꯡꯖꯤꯟꯖꯒꯅꯤ꯫ ꯃꯁꯤꯗ ꯑꯩꯈꯣꯏ ꯙꯔꯃ ꯀꯔꯃꯒ ꯃꯔꯤ ꯂꯩꯅꯕꯁꯤꯡꯗꯤ ꯑꯩꯈꯣꯏ ꯑꯗꯨꯝ ꯀꯣꯝꯊꯣꯛꯆꯒꯅꯤ꯫